ꯃꯅꯤꯄꯨꯔꯒꯤ ꯏꯔꯥꯡ ꯂꯣꯏꯁꯤꯟꯕꯒꯤ ꯃꯍꯨꯠꯇ ꯃꯃꯥꯡꯊꯛꯀꯤ ꯄꯨꯋꯥꯔꯤꯒ ꯆꯥꯡꯗꯝꯅꯗꯨꯅ ꯃꯇꯝ ꯆꯪꯒꯅꯤ ꯍꯥꯏꯕꯗ ꯅꯠꯇꯅ ꯏꯂꯤꯒꯦꯜ ꯏꯃꯤꯒ꯭ꯔꯦꯟꯠꯁꯤꯡ ꯑꯃꯗꯤ ꯅꯥꯔꯀꯣ ꯇꯦꯔꯣꯔꯤꯁꯠꯁꯤꯡꯅ ꯊꯣꯛꯍꯟꯕ ꯏꯔꯥꯡꯅꯤ ꯍꯥꯏꯅ ꯐꯣꯡꯗꯣꯛꯂꯨꯔꯒ ꯍꯧꯖꯤꯛꯅ ꯏꯊꯅꯤꯛ ꯀ꯭ꯂꯥꯁꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯣꯟ ꯑꯣꯟꯗꯨꯅ ꯉꯥꯡꯕ ꯍꯧꯔꯛꯂꯦ꯫ ꯃꯅꯤꯄꯨꯔꯗ ꯊꯣꯛꯂꯤꯕ ꯏꯔꯥꯡ ꯑꯁꯤ ꯐꯨꯔꯨꯞ ꯑꯅꯤꯒꯤ ꯃꯔꯛꯇ ꯊꯣꯛꯄꯅꯤ, ꯃꯁꯤꯗ ꯇꯦꯔꯣꯔꯤꯖꯝ ꯑꯃꯗꯤ ꯙꯔꯃꯒ ꯃꯔꯤ ꯂꯩꯅꯗꯦ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤ꯫ ꯋꯥꯐꯝ ꯑꯁꯤ ꯉꯔꯥꯡ ꯑꯦꯖꯦꯟꯗꯥ ꯑꯥꯖ ꯇꯛ 2024 ꯍꯥꯏꯕ ꯄ꯭ꯔꯣꯒ꯭ꯔꯥꯝ ꯑꯃꯗ ꯏꯟꯗꯤꯌꯥ ꯇꯨꯗꯦꯒꯤ ꯖꯔꯅꯦꯂꯤꯁꯠ ꯔꯥꯍꯨꯜ ꯀꯟꯋꯥꯜꯅ ꯂꯧꯕ ꯏꯟꯇꯔꯚ꯭ꯌꯨꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕꯅꯤ꯫ ꯏꯟꯇꯔꯚ꯭ꯌꯨ ꯑꯗꯨꯗ ꯔꯥꯍꯨꯜ ꯀꯟꯋꯥꯜꯅ ꯍꯣꯝ ꯃꯤꯅꯤꯁꯇꯔ ꯑꯃꯤꯠ ꯁꯥꯍꯕꯨ ꯁꯔꯗꯥꯔ ꯄꯇꯦꯜꯒ ꯆꯥꯡꯗꯝꯅꯈꯤꯕꯒ ꯂꯣꯏꯅꯅ ꯃꯍꯥꯛ ꯌꯥꯝꯅ ꯁꯛꯇꯤ ꯂꯩꯕ ꯍꯣꯝ ꯃꯤꯅꯤꯁꯇꯔꯅꯤ ꯍꯥꯏꯅ ꯁꯤꯡꯊꯥꯈꯤ꯫ ꯑꯗꯨꯃꯛꯄꯨ ꯅꯨꯃꯤꯠ 600 ꯍꯦꯟꯅ ꯆꯠꯊꯔꯛꯂꯤꯕ ꯃꯅꯤꯄꯨꯔꯒꯤ ꯏꯔꯥꯡ ꯑꯁꯤ ꯂꯥꯛꯁꯤꯟꯕ ꯀꯔꯤꯒꯤ ꯉꯝꯗ꯭ꯔꯤꯕꯅꯣ ꯍꯥꯏꯅ ꯍꯪꯈꯤꯕ ꯋꯥꯍꯪꯒꯤ ꯄꯥꯎꯈꯨꯝꯗ ꯑꯃꯤꯠ ꯁꯥꯍꯅ ꯃꯅꯤꯄꯨꯔꯗ ꯊꯣꯛꯂꯤꯕ ꯏꯔꯥꯡ ꯑꯁꯤ ꯏꯊꯅꯤꯛ ꯀ꯭ꯂꯥꯁꯅꯤ, ꯃꯃꯥꯡꯊꯛꯇ ꯐꯨꯔꯨꯞ ꯑꯅꯤꯒꯤ ꯃꯔꯛꯇ ꯊꯣꯛꯈꯤꯕ ꯏꯔꯥꯡꯁꯤꯡꯗꯁꯨ ꯁꯣꯂꯨꯁꯟ ꯄꯨꯔꯛꯄꯗ ꯃꯇꯝ ꯁꯥꯡꯅ ꯆꯪꯈꯤ, ꯆꯍꯤ 4-5ꯗꯒꯤ ꯍꯦꯟꯅ ꯆꯪꯈꯤꯕ ꯉꯥꯛꯇꯅꯤ ꯍꯥꯏꯅ ꯐꯣꯡꯗꯣꯛꯈꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯕꯨ ꯂꯧꯊꯣꯛꯇ꯭ꯔꯤꯕ ꯀꯔꯤꯒꯤꯅꯣ ꯍꯥꯏꯅ ꯍꯪꯕ ꯋꯥꯍꯪꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯤꯐ ꯃꯤꯅꯤꯁꯇꯔ ꯁꯤꯟꯕ ꯍꯥꯏꯕꯁꯤꯗꯤ ꯄꯥꯔꯇꯤꯒꯤ ꯑꯣꯏꯕ ꯋꯥꯔꯦꯞꯅꯤ, ꯑꯗꯨꯃꯛꯄꯨ ꯅꯥꯀꯜ ꯑꯅꯤꯃꯛꯀ ꯋꯥꯔꯤ ꯁꯥꯟꯅꯗꯨꯅ ꯁꯣꯂꯨꯁꯟ ꯄꯨꯔꯛꯅꯕ ꯍꯣꯠꯅꯔꯤ꯫ ꯆꯤꯐ ꯃꯤꯅꯤꯁꯇꯔ ꯁꯤꯟꯗꯣꯛꯂꯒ ꯃꯗꯨꯒꯤ ꯀꯔꯤ ꯔꯤꯑꯦꯛꯁꯟ ꯂꯥꯛꯀꯅꯤ ꯍꯥꯏꯕꯗꯨꯁꯨ ꯈꯟꯊꯗꯕ ꯌꯥꯗꯦ ꯍꯥꯏꯈꯤ꯫ सर, मणिपुर में करीब 600 दिन हो गए जब से ये हिंसा का दौर स्टार्ट हुआ है। आप देश के गृह मंत्री हैं, माना जाता है कि पटेल साहब के बाद सबसे शक्तिशाली और यशस्वी गृह मंत्री हैं। आप 600 दिन में ये प्रॉब्लम क्यों नहीं सॉल्व कर पाए? नहीं, देखिए, वहाँ नस्ली हिंसा है। ये कोई ना टेररिज्म का प्रॉब्लम है, ना एक प्रकार से धर्म के आधार पर हुए दंगे हैं। ये नस्ली हिंसा है। मणिपुर का एक इतिहास है। मैं इससे एक्सक्यूज के रूप में नहीं कह रहा हूँ, बैकग्राउंड बता रहा हूँ। जब जब भी मणिपुर में नस्ली हिंसा हुई, 1-1.5 साल तक ये चला है, कई बार 3-3 साल चला है और बहुत सारे लोग इसमें मारे गए हैं। ये नस्ली हिंसा के कारण हुआ है, लोगों के मन में दूरी हुई है। अब हिंसा कम हुई है, काफ़ी कम हो गई है और इसीलिए ये लोग थोड़ा यहाँ पार्लियामेंट में हो हल्ला कर कर उकसाना भी चाहते हैं, मगर मुझे अब विश्वास है कि स्थिति ठीक हो जाएगी और रिजॉल्व भी हो जाएगी। अगर चीफ मिनिस्टर बदले तो एक नई शुरुआत हो सकती है, लेकिन ये कहा जा रहा है कि केंद्र सरकार ने एक जिद पकड़ ली है कि हम नहीं हटाते बीरेन सिंह। चीफ मिनिस्टर बदलने का निर्णय पार्टी करती है, एक बात। और बदलेंगे तो भी क्या रिएक्शन आएगा, उसकी भी चिंता करनी पड़ती है, क्योंकि वो भी दो कम्युनिटी के बीच में जो संघर्ष है, उसमें से एक कम्युनिटी से है। ये सारी चीज़ों का हम संज्ञान ले रहे हैं, दोनों पक्षों से बात कर रहे हैं, कोई एमिकेबल सॉल्यूशन हम ढूंढ निकालेंगे।